ꯂꯥꯛꯄꯅꯤ ꯀꯔꯤ ꯀꯩꯅꯣꯅꯦ ꯍꯥꯏꯁꯤ ꯃꯄꯨꯔꯣꯏꯕ ꯃꯆꯥ ꯃꯆꯦꯅ ꯅꯨꯡꯁꯤꯗꯕ ꯃꯥꯅ ꯉꯁꯤꯗꯤ ꯃꯆꯥ ꯅꯨꯡꯁꯤꯕ ꯁꯥꯔꯤꯔꯣ ꯃꯗꯨ ꯂꯧꯕ ꯉꯝꯃꯣꯏ 이bungo 마두디 나코이기 와니 아이기디 이bungo 나코이도 시나 로이래 제시 럭션 비유 아욕자르기 ꯑꯁꯨꯛ ꯀꯨꯏꯕꯁꯦ ꯀꯔꯤꯝꯇ ꯍꯥꯏꯔꯛꯇ꯭ꯔꯦꯗꯅ ꯋꯥꯏ ꯁꯪꯉꯦꯗ ꯑꯩꯅ ꯂꯩꯔꯨꯕꯅꯦꯕ ꯃꯔꯨꯅ ꯍꯦꯛ ꯌꯨꯏꯌꯦꯕ ꯍꯪꯐꯝ ꯊꯣꯛꯇꯕ ꯋꯥꯍꯪ ꯑꯃ ꯍꯪꯉꯒ ꯑꯩꯅ ꯄꯥꯎꯈꯨꯝ ꯄꯤꯐꯝ ꯊꯣꯛꯇꯦ ꯃꯄꯥ ꯑꯩ ꯂꯩꯔꯤꯉꯩꯗ ꯃꯆꯥꯕꯨ ꯉꯨꯟꯕ ꯉꯝꯕ ꯃꯊꯧꯅ ꯐꯕ ꯀꯅꯥꯅꯣ ꯂꯥꯛꯁꯅꯨ सिदी खोइदौगे सुम साउगलक्तोरी नमा कम्युन पिसनगे सिगुम्ब चौखत्तबा पक्तबा नुपा नुपीगी सिनबम भाव खंगदबा फनेक साबा नुपा सिदा ngaudun leidoi sharu अखोइद नखुत्ता हामगा चाजरु लाव अपाकप सुमांगदु वाई तैरगा नख्वांग नारगा मोलोम तैबीगे 우다바다 ngaureने हुजिकने नंगन फिंगबदा कैसु कानरो कनानो अखंग अहि खरा तानरेगा केस तौननबा तौसी ꯑꯩ ꯉꯁꯤꯃꯛ ꯆꯠꯀꯅꯤ ꯎꯅꯕ ꯌꯥꯕ ꯃꯤ ꯎꯅꯒꯅꯤ ꯑꯩ ꯍꯥꯏꯖꯕ ꯌꯥꯕ ꯍꯥꯏꯖꯒꯦ ꯏꯃꯥ ngaiko khamba se nasa se khitang phagat paungda ngaigi aduga chatseba ꯅ ꯇꯧꯖꯔꯨꯕꯗꯨꯒꯤ ꯐꯪꯐꯝ ꯊꯣꯛꯄ ꯃꯍꯩꯅꯤ ai cha cha noi lai bro ꯍꯣꯏ ꯄꯥꯕꯨꯡ ade ngai khone hai noi bo pai cha khoi theng na tam siam kui re ne ha ngasi di jang hau bom thoga chak chara am samina si ꯄꯥꯕꯨꯡ ꯑꯩꯈꯣꯏꯗ ꯌꯥꯎꯖꯔꯔꯣꯏ ꯑꯩꯈꯣꯏꯗꯤ ꯊꯃꯣꯏ ꯌꯥꯝ ꯁꯣꯟꯖꯩ ꯃꯤꯒꯤ ꯃꯄꯥꯝ ꯆꯥꯀꯥꯏꯅꯕꯒꯤ ꯑꯋꯥꯕ ꯃꯔꯛꯁꯤꯗ ꯆꯥꯛꯂꯦꯟ ꯆꯥꯕ ꯉꯝꯖꯔꯣꯏ ꯑꯩ ꯇꯧꯐꯝ ꯈꯪꯗ꯭ꯔꯦ ꯁꯥꯔ ꯑꯩ ꯃꯇꯦꯡ ꯑꯃꯇ ꯄꯥꯡꯕꯤꯌꯨ ꯁꯥꯔ 이봉어 ꯅꯪ ꯁꯥꯎꯔꯅꯨ ꯑꯩ ꯅꯪꯒꯤ ꯃꯇꯦꯡ ꯄꯥꯡꯅꯤꯡꯗꯕ ꯅꯠꯇꯦ ꯅꯪꯒꯤ ꯀꯦꯁꯁꯤ ꯌꯥꯝ ꯂꯨꯏꯅꯤ ꯅꯪꯒꯤ ꯁꯦꯜ ꯊꯨꯝꯁꯤꯒ ꯌꯦꯡꯉꯨꯔꯒꯗꯤ ꯑꯩ ꯉꯝꯗꯧ ꯃꯥꯟꯗꯦ ꯅꯪ ꯁꯥꯎꯔꯅꯨꯀꯣ ꯑꯇꯣꯞꯄ ꯑꯃ ꯇꯥꯟꯅꯔꯣ ꯑꯩ ꯌꯥꯗꯗꯣꯏꯅꯤ ꯅꯪ ꯁꯥꯎꯔꯅꯨꯀꯣ ꯅꯪꯒꯤ ꯋꯥꯍꯩ ꯑꯃꯅ ꯅꯪꯒꯤ ꯇꯨꯡꯒꯤ ꯄꯨꯟꯁꯤ ꯂꯦꯞꯀꯗꯧꯔꯤꯕꯅꯤ ꯁꯦ ꯊꯥꯖ ꯈꯨꯝꯃꯣꯕ ꯑꯉꯥꯡꯗ ꯅꯝꯗꯅ ꯈꯨꯃꯟꯕꯗꯤ ꯇꯧꯕꯤꯒꯅꯨ ꯃꯥꯒꯤ ꯑꯄꯥꯝꯕ ꯋꯥꯍꯩꯗꯣ ꯃꯥꯅ ꯑꯗꯨꯝ ꯈꯨꯝꯖꯔꯛꯀꯅꯤ इबेमा करीमता खंगनु कनामतासु किगनु आइना लैबसे अचुम्बा वायल पिनबिदमक्तनि नंगना अखंगबा मयाम नंगना पामजबा नंगी वाखंदा लेजबा मयामदो अदु खक्तमक हायो हयेंग ओनतेनाने हे खुमाबा नपादु लोइरे मपुंसी चुप्पा आ जेल पुप्पू